ꯉꯁꯤꯗꯤ ꯃꯌꯥꯝ ꯑꯩꯅ ꯎꯠꯆꯔꯤꯕꯁꯦ ꯑꯩꯈꯣꯏꯒꯤ ꯊꯩꯕꯣꯡ ꯃꯔꯨꯒꯤ ꯀꯥꯡꯉꯧꯅꯦ. ꯑꯗꯣ ꯃꯌꯥꯝ ꯁꯤꯁꯦ ꯑꯩꯅ ꯒꯦꯝ ꯂꯥꯎꯅ ꯐꯖꯅ ꯍꯥꯎꯅ ꯉꯧꯊꯣꯛꯆꯔꯕꯅꯦ. ꯑꯗꯣ ꯃꯇꯧ ꯀꯔꯝꯅ ꯉꯧꯏ ꯍꯥꯏꯕꯗꯣ ꯑꯩ ꯃꯌꯥꯝꯗ ꯎꯠꯆꯔꯛꯀꯦꯀꯣ. ꯃꯌꯥꯝ ꯊꯩꯕꯣꯡ ꯐ꯭ꯔꯦꯁꯇꯒꯤ ꯑꯩꯅ ꯂꯧꯊꯣꯛꯆꯔꯒ ꯊꯝꯖꯔꯕ ꯊꯩꯕꯣꯡ ꯃꯔꯨꯅꯦ. ꯑꯗꯣ ꯃꯌꯥꯝ ꯁꯤꯁꯦ ꯑꯩꯅ ꯐꯖꯅ ꯁꯦꯡꯅ ꯆꯥꯝꯊꯣꯛꯆꯔꯒ ꯊꯝꯖꯔꯕꯅꯦ ꯃꯌꯥꯝ ꯀꯣ. ꯑꯗꯣ ꯁꯤꯁꯦ ꯑꯩ ꯊꯥꯡ ꯁꯣꯔꯤ ꯃꯆꯥ ꯑꯃ ꯄꯥꯏꯔꯒ ꯑꯩ ꯈꯣꯛꯇꯣꯛꯆꯔꯛꯀꯦ. ꯐ꯭ꯔꯦꯁ ꯑꯣꯏꯕꯅꯤꯅ ꯈꯣꯛꯄꯗꯁꯨ ꯌꯥꯝꯅ ꯅꯨꯡꯉꯥꯏꯅꯤ. ꯁꯨꯃꯥꯏꯅ ꯇꯪꯈꯥꯏ ꯇꯥꯊꯣꯛꯄꯤꯔꯣ ꯃꯌꯥꯝ ꯀꯣ. ꯑꯗꯨꯒꯅꯦ ꯃꯀꯨꯁꯦ ꯁꯨꯃꯥꯏꯅ ꯈꯣꯛꯄꯤꯒꯗꯕꯅꯤꯀꯣ ꯃꯌꯥꯝ. ꯐ꯭ꯔꯦꯁ ꯑꯣꯏꯕꯅꯤꯅ ꯈꯣꯛꯄꯗꯁꯨ ꯌꯥꯝꯅ ꯅꯨꯡꯉꯥꯏ. ꯃꯌꯥꯝ ꯑꯗꯨꯅ ꯑꯩ ꯁꯨꯃꯥꯏꯅ ꯇꯧꯔꯒ ꯑꯩ ꯈꯣꯛꯆꯔꯛꯀꯦꯀꯣ. ꯃꯌꯥꯝ ꯈꯣꯛꯄ ꯄꯨꯡꯂꯣꯏ ꯂꯣꯏꯖꯔꯦ. ꯑꯗꯨꯒ ꯅꯥꯀꯟꯗꯅ ꯇꯤꯜꯍꯧꯅꯦ, ꯁꯤꯡꯅꯦ, ꯆꯅꯝꯅꯦ ꯑꯩꯅ ꯈꯣꯛꯇꯣꯛꯆꯔꯒꯁꯨ ꯊꯝꯖꯔꯦ. ꯑꯗꯣ ꯃꯌꯥꯝ ꯁꯤꯒꯤ ꯃꯀꯨ ꯈꯣꯛꯈꯤꯕꯒꯤꯗꯣ ꯁꯣꯝꯗ ꯅꯥꯀꯟꯗ ꯂꯩꯖꯔꯦ. ꯑꯗꯨꯅ ꯃꯌꯥꯝ ꯑꯩ ꯀꯥꯡꯉꯧ ꯉꯧꯅꯕ ꯑꯃꯨꯛ ꯁꯦꯝꯖ ꯁꯥꯖꯔꯛꯑꯒꯦ. ꯊꯥꯎ ꯔꯤꯐꯥꯏꯟ ꯈꯔ ꯑꯩꯅ ꯍꯩꯖꯔꯦ. ꯊꯥꯎꯁꯤꯁꯨ ꯐꯖꯅ ꯁꯥꯔꯦ. ꯑꯗꯨꯅ ꯑꯩ ꯇꯤꯜꯍꯧ ꯊꯥꯗꯖꯔꯦ. ꯃꯌꯥꯝ ꯑꯗꯨꯕꯨ ꯑꯩꯈꯣꯏꯒꯤ ꯊꯩꯕꯣꯡ ꯃꯔꯨ ꯍꯥꯏꯕꯁꯤꯃꯛꯇꯕꯨ ꯑꯩꯈꯣꯏꯒꯤ ꯍꯋꯥꯏꯒꯨꯝꯕꯅꯤ. ꯑꯗꯨꯅ ꯑꯩꯈꯣꯏꯒꯤ ꯇꯤꯜꯍꯧ ꯆꯅꯝꯁꯦ ꯑꯩꯈꯣꯏꯒꯤ ꯌꯥꯝ ꯃꯨꯟꯅ ꯉꯧꯕꯤꯕ ꯅꯠꯇꯕ, ꯑꯩꯈꯣꯏꯒꯤ ꯃꯌꯥꯏ ꯑꯣꯏꯔꯞꯅ ꯉꯧꯔꯒ ꯑꯩꯈꯣꯏꯒꯤ ꯑꯗꯨꯋꯥꯏꯗ ꯑꯩꯈꯣꯏꯒꯤ ꯃꯥꯒꯤ ꯊꯩꯕꯣꯡ ꯃꯔꯨꯁꯦ ꯍꯥꯞꯄꯤꯒꯗꯕꯅꯤꯀꯣ ꯃꯌꯥꯝ. ꯑꯗꯨꯅ ꯆꯅꯝ ꯍꯥꯞꯆꯤꯟꯖꯔꯦ. ꯑꯗꯨꯒ ꯁꯤꯡ ꯈꯔꯒ ꯍꯥꯞꯆꯤꯟꯖꯔꯦ. ꯑꯗꯨꯒ ꯃꯌꯥꯝ ꯑꯩꯈꯣꯏ ꯆꯅꯝꯁꯦ ꯑꯩꯈꯣꯏꯒꯤ ꯀꯨꯞꯅ ꯁꯨꯒꯥꯏꯕ ꯅꯠꯇꯕꯀꯣ, ꯑꯩꯈꯣꯏꯒꯤ ꯄꯧꯔꯞꯅ ꯁꯨꯃꯥꯏꯅ ꯁꯨꯒꯥꯏꯔꯒ ꯍꯥꯞꯄꯤꯒꯗꯕꯅꯤ. ꯀꯩꯒꯤꯅꯣ ꯍꯥꯏꯕꯗ ꯑꯩꯈꯣꯏꯒꯤ ꯊꯩꯕꯣꯡ ꯃꯔꯨꯗꯣ ꯀꯦꯝ ꯂꯥꯎꯅ ꯉꯧꯃꯤꯟꯅꯔꯛꯄ ꯃꯇꯝꯗꯗꯤ ꯑꯩꯈꯣꯏꯒꯤ ꯆꯅꯝꯗꯣ ꯀꯨꯞꯅ ꯁꯨꯒꯥꯏꯔꯗꯤ ꯀꯥꯔꯒ ꯍꯥꯎꯔꯔꯣꯏ. ꯑꯗꯨꯒꯤꯗꯃꯛꯇ ꯑꯩꯅ ꯄꯧꯔꯞꯅ ꯁꯨꯒꯥꯏꯖꯕꯅꯦ. ꯑꯗꯨꯅ ꯑꯩ ꯖꯤꯔꯥ ꯄꯥꯎꯗꯔ ꯈꯔ ꯍꯥꯞꯆꯤꯟꯖꯔꯛꯀꯦꯀꯣ ꯃꯌꯥꯝ. ꯖꯤꯔꯥ ꯄꯥꯎꯗꯔ ꯍꯥꯞꯄꯒꯤ ꯑꯣꯠꯈꯥꯏꯔꯒ ꯑꯩ ꯉꯥꯛ ꯉꯧꯖꯒꯦ. ꯁꯤꯅ ꯃꯌꯥꯏ ꯑꯣꯏꯔꯞꯅ ꯉꯧꯔꯛꯄ ꯑꯗꯨꯋꯥꯏꯗ ꯑꯩ ꯉꯁꯥꯏꯒꯤ ꯊꯩꯕꯣꯡ ꯃꯔꯨꯗꯣ ꯑꯗꯨꯝ ꯑꯩ ꯍꯥꯞꯆꯤꯟꯖꯔꯛꯀꯦꯀꯣ ꯃꯌꯥꯝ. ꯁꯨꯃꯥꯏꯅ ꯑꯩ ꯉꯥꯏꯍꯥꯛ ꯉꯧꯖꯈꯤꯒꯦ. ꯃꯌꯥꯝ ꯍꯥꯞꯆꯤꯟꯕ ꯌꯥꯔꯅꯤ. ꯑꯗꯨꯅ ꯑꯩ ꯊꯩꯕꯣꯡ ꯃꯔꯨꯗꯣ ꯑꯩ ꯍꯥꯞꯆꯤꯟꯖꯔꯦ. ꯑꯗꯨꯅ ꯑꯩ ꯉꯥꯏꯍꯥꯛꯁꯤꯁꯦ ꯑꯃꯨꯛ ꯑꯣꯠꯈꯥꯏꯖꯒꯦ. ꯑꯗꯨ ꯃꯌꯥꯝ ꯑꯩꯒꯤ ꯆꯦꯅꯦꯜꯁꯤꯕꯨ ꯅꯨꯡꯁꯤꯅ ꯌꯦꯡꯕꯤꯔꯤꯕ ꯏꯆꯤꯟ ꯏꯅꯥꯎꯁꯤꯡꯅ ꯑꯩꯒꯤ ꯆꯦꯅꯦꯜꯁꯤꯕꯨ ꯂꯥꯏꯛ ꯁꯕꯁꯀ꯭ꯔꯥꯏꯕ ꯇꯧꯕꯤꯔꯝꯃꯨ ꯃꯌꯥꯝ. ꯑꯗꯨ ꯃꯌꯥꯝ ꯑꯩꯈꯣꯏꯒꯤ ꯊꯨꯝꯁꯤꯁꯨ ꯉꯜꯂꯤꯉꯩꯗ ꯑꯩ ꯈꯔ ꯆꯥꯏꯁꯤꯟꯖꯔꯛꯀꯦ. ꯀꯔꯤꯒꯤꯅꯣ ꯍꯥꯏꯕꯗ ꯑꯩꯈꯣꯏꯒꯤ ꯃꯥꯒꯤ ꯊꯩꯕꯣꯡ ꯃꯔꯨꯁꯦ ꯁꯤꯅ ꯆꯣꯠꯂꯤꯉꯩꯗ ꯍꯥꯞꯄꯗꯤ ꯑꯩꯈꯣꯏꯒꯤ ꯃꯅꯨꯡꯗ ꯊꯨꯝꯁꯦ ꯆꯪꯉꯒꯁꯨ ꯍꯥꯎꯔꯅꯤ. ꯑꯗꯨꯒꯤ ꯑꯩꯅ ꯉꯜꯂꯤꯉꯩꯗ ꯑꯩꯅ ꯆꯥꯏꯁꯤꯟꯖꯕꯅꯤꯀꯣ ꯃꯌꯥꯝ. ꯑꯩ ꯊꯨꯝ ꯈꯔ ꯆꯥꯏꯁꯤꯟꯖꯔꯦ. ꯑꯗꯨꯒ ꯑꯩ ꯁꯤꯃꯇ ꯑꯣꯠꯈꯥꯏꯖꯒꯦꯀꯣ ꯃꯌꯥꯝ. ꯑꯗꯨ ꯃꯌꯥꯝ ꯑꯩꯈꯣꯏꯒꯤ ꯐꯗꯤꯒꯣꯝꯁꯨ ꯑꯩ ꯍꯣꯔꯦꯟ ꯉꯜꯂꯤꯉꯩꯗ ꯑꯗꯨꯝ ꯍꯥꯞꯆꯤꯟꯖꯒꯦ. ꯀꯔꯤꯒꯤꯅꯣ ꯍꯥꯏꯕꯗ ꯃꯌꯥꯝ ꯑꯩꯈꯣꯏꯒꯤ ꯍꯣꯔꯦꯟ ꯐꯗꯤꯒꯣꯝꯅꯦ ꯑꯗꯨꯒ ꯊꯩꯕꯣꯡ ꯃꯔꯨꯅꯦ ꯑꯅꯤꯁꯦ ꯄꯨꯟꯅ ꯉꯧꯃꯤꯟꯅꯔꯛꯄ ꯃꯇꯝꯗ ꯑꯩꯈꯣꯏꯒꯤ ꯀꯦꯝ ꯂꯥꯎꯅ ꯉꯧꯃꯤꯟꯅꯔꯛꯀꯗꯣꯏꯅꯤꯅꯀꯣ ꯃꯌꯥꯝ ꯀꯣ. ꯉꯜꯂꯤꯉꯩꯗ ꯆꯥꯏꯁꯤꯟꯗ꯭ꯔꯗꯤ ꯑꯩꯈꯣꯏꯒꯤ ꯐꯗꯤꯒꯣꯝꯁꯦ ꯑꯩꯈꯣꯏ ꯏꯆꯣꯠꯂꯒ ꯉꯧꯕꯗꯨꯗꯤ ꯁꯤꯗꯗꯤ ꯁꯨꯃꯥꯏꯅ ꯉꯧꯕꯗꯨꯗꯗꯤ ꯍꯥꯎꯔꯣꯏ. ꯑꯗꯨꯒꯤꯅꯤꯀꯣ ꯃꯌꯥꯝ. ꯑꯩꯅ ꯃꯆꯨ ꯆꯥꯏꯁꯤꯟꯖꯔꯦ. ꯃꯆꯨ ꯆꯥꯏꯁꯤꯟꯕꯒꯤ ꯑꯩ ꯑꯣꯠꯈꯥꯏꯖꯒꯦ ꯃꯌꯥꯝ. ꯁꯨꯃꯥꯏꯅ ꯐꯖꯅ ꯉꯥꯏꯍꯥꯛ ꯑꯣꯠꯈꯥꯏꯖꯈꯤꯒꯦ. ꯃꯌꯥꯝ ꯍꯥꯎꯅꯕ ꯑꯩ ꯐꯖꯅ ꯉꯧꯖꯔꯛꯀꯦ ꯃꯌꯥꯝ ꯀꯣ. ꯁꯨꯃꯥꯏꯅ ꯑꯩ ꯉꯥꯏꯍꯥꯛ ꯑꯣꯠꯈꯥꯏꯖꯔꯒ ꯉꯥꯏꯍꯥꯛ ꯉꯧꯖꯒꯦ. ꯑꯗꯨꯒ ꯃꯌꯥꯝ ꯃꯣꯔꯣꯛꯁꯨ ꯆꯥꯏꯁꯤꯟꯖꯔꯛꯀꯦ. ꯁꯨꯃꯥꯏꯅ ꯇꯧꯔꯒ ꯉꯧꯕꯤꯒꯗꯕꯅꯤꯀꯣ ꯃꯌꯥꯝ ꯀꯣ. ꯐꯖꯅ ꯍꯥꯎꯅꯕ ꯑꯩ ꯉꯧꯖꯔꯛꯀꯦ ꯃꯌꯥꯝ. ꯑꯗꯨ ꯃꯌꯥꯝ ꯑꯩꯈꯣꯏꯒꯤ ꯃꯣꯔꯣꯛꯁꯨ ꯆꯥꯏꯁꯤꯟꯖꯔꯛꯑꯒꯦ. ꯃꯣꯔꯣꯛ ꯆꯥꯏꯁꯤꯟꯕꯒꯤ ꯃꯇꯥꯡ ꯌꯧꯔꯛꯑꯦ. ꯃꯣꯔꯣꯛꯀ ꯑꯗꯨꯒ ꯆꯥꯠ ꯃꯁꯥꯂꯥꯒ ꯈꯔ ꯍꯥꯞꯆꯤꯟꯖꯔꯛꯀꯦ. ꯑꯗꯨꯒ ꯑꯩ ꯁꯤꯁꯦ ꯑꯣꯠꯈꯥꯏꯔꯒ ꯉꯥꯏꯍꯥꯛ ꯉꯧꯖꯈꯤꯒꯦꯀꯣ ꯃꯌꯥꯝ. ꯉꯥꯏꯍꯥꯛ ꯉꯧꯖꯔꯦ ꯍꯥꯏꯔꯒ ꯑꯗꯨꯒ ꯐꯗꯤꯒꯣꯝ ꯍꯥꯞꯆꯤꯟꯖꯔꯛꯀꯦ. ꯐꯗꯤꯒꯣꯝ ꯍꯥꯞꯆꯤꯟꯖꯔꯒ ꯃꯌꯥꯝ ꯑꯩꯈꯣꯏꯒꯤ ꯐꯗꯤꯒꯣꯝꯅꯦ ꯑꯗꯨꯒ ꯐꯗꯤꯒꯣꯝ ꯍꯥꯞꯆꯤꯟꯖꯔꯦ. ꯑꯅꯤꯁꯦ ꯃꯌꯥꯝ ꯑꯩꯈꯣꯏꯒꯤ ꯀꯦꯝ ꯂꯥꯎꯅ ꯑꯩꯈꯣꯏꯒꯤ ꯃꯥꯟꯅꯅꯕ ꯐꯖꯅ ꯉꯧꯖꯒꯦꯀꯣ ꯃꯌꯥꯝ. ꯀꯦꯝ ꯂꯥꯎꯅ ꯉꯧꯗ꯭ꯔꯗꯤ ꯃꯌꯥꯝ ꯑꯩꯈꯣꯏꯒꯤ ꯁꯨꯃꯥꯏꯅ ꯉꯧꯕꯁꯤꯗꯗꯤ ꯍꯥꯎꯔꯣꯏꯕ ꯃꯌꯥꯝ ꯀꯣ. ꯑꯩꯈꯣꯏꯒꯤ ꯐꯗꯤꯒꯣꯝꯁꯦ ꯆꯣꯠꯂꯤ ꯇꯧꯔꯒ ꯊꯥꯡꯖꯕꯗꯗꯤ ꯁꯨꯡꯍꯥꯎ ꯍꯥꯎꯔꯣꯏ. ꯑꯗꯨꯅ ꯁꯨꯃꯥꯏꯅ ꯀꯦꯝ ꯂꯥꯎꯅ ꯑꯅꯤꯃꯛꯁꯦ ꯐꯗꯤꯒꯣꯝꯒ ꯑꯗꯨꯒ ꯊꯩꯕꯣꯡ ꯃꯔꯨꯁꯦ ꯑꯅꯤꯃꯛꯁꯦ ꯀꯦꯝ ꯂꯥꯎꯅ ꯐꯖꯅ ꯉꯧꯕꯤꯒꯗꯕꯅꯤꯀꯣ ꯃꯌꯥꯝ. ꯀꯦꯝ ꯂꯥꯎꯁꯟꯖꯔꯗ꯭ꯔꯥ. ꯄꯨꯡꯂꯣꯏ ꯂꯣꯏꯖꯔꯦ. ꯀꯦꯝ ꯐꯖꯅ ꯂꯥꯎꯅ ꯐꯖꯅ ꯉꯧꯖꯔꯦ. ꯃꯌꯥꯝ ꯍꯥꯎꯒꯗꯕꯗꯤ ꯐꯖꯅ ꯃꯥꯜꯂꯦ ꯃꯌꯥꯝ. ꯐꯖꯅꯗꯤ ꯉꯧꯖꯕꯅꯤ ꯑꯩꯁꯨ ꯃꯌꯥꯝ. ꯍꯥꯎꯗꯤ ꯍꯥꯎꯔꯅꯤ ꯃꯌꯥꯝ. ꯑꯗꯨꯅ ꯉꯁꯤꯒꯤ ꯑꯩꯒꯤ ꯆꯥꯛꯂꯦꯟꯅꯦ. ꯑꯩꯅ ꯉꯁꯥꯏ ꯉꯧꯖꯈꯤꯕ
ꯊꯩꯕꯣꯡ ꯃꯔꯨ ꯀꯥꯡꯉꯧꯗꯣ ꯑꯗꯨꯅ ꯁꯤꯗ ꯂꯩꯖꯔꯦ, ꯑꯗꯨꯅ ꯉꯥ ꯇꯥꯎꯊꯣꯡꯅ ꯁꯤꯗ ꯂꯩꯖꯔꯦ, ꯑꯗꯨꯒ ꯕꯦꯂꯦꯟꯗ꯭ꯔꯤ ꯏꯔꯣꯟꯕꯅ ꯁꯤꯗ ꯂꯩꯖꯔꯦ, ꯑꯗꯨꯒ ꯑꯩꯅ ꯆꯥꯛ ꯈꯔ ꯑꯃꯁꯨ ꯉꯧꯖꯔꯦ, ꯌꯦꯔꯨꯝ ꯑꯃꯁꯨ ꯇꯥꯎꯊꯣꯛꯆꯔꯒ ꯊꯝꯖꯔꯦ꯫ ꯑꯗꯨ ꯃꯌꯥꯝ ꯃꯇꯥꯡꯁꯤꯗ ꯑꯩ ꯂꯣꯏꯁꯤꯟꯖꯔꯒꯦꯀꯣ꯫